ꯕꯥ ꯇꯨ ꯄꯥꯁ ꯇꯧꯔꯦ ꯅꯪꯅ ꯄꯥꯁ ꯇꯧꯕꯒꯤ ꯍꯔꯥꯎꯔꯤꯁꯦ ꯑꯩ ꯂꯥꯏꯔꯤꯛ ꯍꯩꯔꯦ ꯅꯣꯂꯦꯖ ꯇꯥꯟꯁꯤꯟꯍꯧꯔꯦ ꯁꯤꯒꯤ ꯍꯔꯥꯎꯕ ꯅꯠꯇꯦꯕ ꯅꯪꯒꯤ ꯒꯥꯔꯤꯗꯣ ꯐꯪꯉꯅꯤꯅ ꯍꯔꯥꯎꯕꯅꯦꯕꯀꯣ ꯒꯥꯔꯤꯒꯤꯗꯤ ꯑꯩ ꯈꯜꯂꯨꯗ꯭ꯔꯦ ꯍꯥꯏꯕ ꯕꯥ ꯑꯩꯗꯤ ꯄꯥꯁꯁꯤꯕꯨ ꯇꯧꯔ ꯂꯣꯏꯔꯦ ꯑꯩ ꯅꯪꯉꯣꯟꯗ ꯇꯥꯏꯅꯗꯦ ꯑꯗꯨꯕꯨꯗꯤ ꯑꯩꯒꯤ ꯏꯔꯥꯅꯤ ꯑꯩꯅ ꯂꯩꯕꯤꯒꯦ ꯍꯥꯏꯕꯒꯤ 100 bhpꯗꯩ ꯃꯈꯥ ꯇꯥꯕꯗꯤ ꯄꯥꯝꯗꯦꯀꯣ ꯑꯩ ꯌꯥꯝ ꯇꯥꯡꯕ ꯂꯩꯗ꯭ꯔꯁꯨ ꯌꯥꯏꯗ ꯚꯦꯔꯤ ꯅꯥꯏꯁ ꯀꯩ ꯃꯆꯨ ꯂꯩꯁꯦꯕ ꯑꯩꯅ ꯍꯔꯥꯎꯔꯤꯁꯤꯁꯨ ꯑꯩꯒꯤ ꯏꯆꯥꯁꯤ ꯂꯥꯏꯔꯤꯛ ꯍꯩꯔꯦ ꯃꯄꯨꯟꯁꯤ ꯆꯨꯞꯄ ꯆꯔꯥ ꯍꯦꯟꯗꯕꯤꯗ ꯃꯁꯥꯅ ꯊꯕꯛꯀ ꯊꯤꯗꯅ ꯊꯕꯛꯀ ꯇꯧꯔꯒ ꯇꯣꯂꯣꯞꯀ ꯆꯥꯔꯒ ꯅꯨꯡꯉꯥꯏꯅ ꯍꯤꯡꯍꯧꯔꯅꯤ ꯑꯩꯅ ꯍꯔꯥꯎꯕꯒꯤ ꯅꯠꯇꯦꯕ ꯑꯩꯁꯨ ꯃꯤ ꯃꯌꯥꯝ ꯃꯃꯥꯡꯗ ꯆꯣꯞꯇ꯭ꯔꯦ ꯏꯃꯥꯟꯅꯕ ꯃꯌꯥꯝꯒꯤ ꯃꯃꯥꯡꯗ ꯆꯣꯞꯇ꯭ꯔꯦ ꯑꯩꯒꯤ ꯏꯒꯣꯁꯦ ꯁꯦꯐ ꯑꯣꯏꯔꯦ ꯑꯗꯨꯒꯤ ꯑꯩꯁꯨ ꯍꯔꯥꯎꯕꯀꯣ ꯅꯪ ꯒꯥꯔꯤ ꯂꯩꯌꯣꯗꯤ ꯑꯃꯗꯤ ꯍꯥꯏꯕ ꯌꯥꯅ ꯇꯥꯔꯦ ꯇ꯭ꯔꯥꯐꯤꯛ ꯖꯥꯝꯗ ꯍꯣꯔꯟ ꯈꯣꯡꯗ ꯇꯥꯕ ꯈꯣꯡꯉꯣꯏꯕ ꯑꯩ ꯍꯣꯔꯟꯐꯧ ꯂꯧꯊꯣꯛꯀꯦ ꯂꯩꯁꯤ